ꯑꯥꯀꯥꯁꯕꯥꯅꯤ ꯏꯝꯐꯥꯜ, ꯉꯥꯡꯕꯝ ꯉꯥꯟꯊꯣꯏꯅ ꯄꯥꯎ ꯄꯥꯖꯔꯤ꯫ ꯅꯨꯃꯤꯠ 3ꯅꯤ ꯆꯠꯊꯒꯗꯕ ꯇꯔꯦꯠꯂꯛ ꯁꯨꯕ ꯁꯤꯡꯆꯥ ꯋꯨꯌꯥꯋꯣꯟ ꯐꯦꯁꯇꯤꯚꯦꯜꯗ ꯉꯁꯤ ꯔꯥꯖ꯭ꯌꯄꯥꯜ ꯑꯖꯌ ꯀꯨꯃꯥꯔ ꯚꯜꯂꯥ ꯁꯔꯨꯛ ꯌꯥꯈ꯭ꯔꯦ꯫ ꯐꯦꯁꯇꯤꯚꯦꯜ ꯄꯥꯡꯊꯣꯛꯐꯝ ꯀꯥꯝꯖꯣꯡ ꯖꯤꯂꯥꯒꯤ ꯃꯥꯎꯟꯠ ꯋꯨꯌꯥ ꯀꯆꯨꯏꯗ ꯄꯥꯎꯃꯤꯁꯤꯡꯗ ꯋꯥ ꯉꯥꯡꯕꯗ ꯔꯥꯖ꯭ꯌꯄꯥꯜꯅ ꯍꯥꯏ, ꯂꯝ ꯀꯣꯏꯕꯁꯤꯡꯒꯤ ꯄꯨꯛꯅꯤꯡ ꯆꯤꯡꯁꯤꯟꯅꯕ ꯀꯨꯝꯍꯩ ꯑꯁꯤꯒ ꯃꯔꯤ ꯂꯩꯅꯅ ꯊꯧꯔꯥꯡ ꯀꯌꯥ ꯂꯧꯈꯠꯄ ꯇꯉꯥꯏ ꯐꯗꯦ꯫ ꯑꯩꯈꯣꯏ ꯄꯨꯟꯅ ꯀꯨꯝꯍꯩ ꯑꯁꯤ ꯁꯧꯒꯠꯃꯤꯟꯅꯅꯕ ꯔꯥꯖ꯭ꯌꯄꯥꯜꯅ ꯑꯄꯤꯜ ꯇꯧꯈꯤ꯫ ꯃꯍꯥꯛꯅ ꯍꯥꯏ, We must promote whatever we can. People have suggested that we can make a circuit here using this festival as well as some waterfalls nearby and all, and it can be a good another tourism attraction. So when Shirui Lily happen, after that people can come here and all. It's very good. They are happy people. They should remain happy. Festival ꯑꯁꯤ ꯋꯨꯌꯥꯋꯣꯟ ꯂꯩ ꯁꯥꯠꯄꯒ ꯃꯔꯤ ꯂꯩꯅꯅ ꯖꯤꯂꯥ ꯊꯥꯛꯇ ꯆꯍꯤ ꯈꯨꯗꯤꯡꯒꯤ ꯄꯥꯡꯊꯣꯛꯇꯨꯅ ꯂꯥꯛꯄꯅꯤ꯫ ꯉꯁꯤꯒꯤ ꯊꯧꯔꯝ ꯑꯗꯨꯗ MLA ꯂꯩꯁꯤꯌꯣ ꯀꯩꯁꯤꯡꯁꯨ ꯁꯔꯨꯛ ꯌꯥꯈꯤ꯫ ꯐꯦꯁꯇꯤꯚꯦꯜ ꯑꯁꯤꯒꯤ ꯃꯅꯨꯡ ꯆꯟꯅ ꯅꯥꯠꯀꯤ ꯑꯣꯏꯕ ꯖꯒꯣꯏ ꯏꯁꯩ, ꯂꯝꯖꯦꯜ, ꯐꯣꯇꯣꯒ꯭ꯔꯥꯐꯤ ꯀꯝꯄꯤꯇꯤꯁꯟ ꯌꯥꯎꯅ ꯃꯈꯜ ꯃꯊꯦꯜꯒꯤ ꯊꯧꯔꯝ ꯀꯌꯥꯁꯨ ꯄꯥꯡꯊꯣꯛꯂꯤ꯫ ꯀꯨꯝꯍꯩ ꯑꯁꯤ ꯃꯍꯧꯁꯥꯒꯤ ꯐꯖꯔꯕ ꯇꯥꯡꯈꯨꯜ ꯅꯥꯒꯥ ꯀꯥꯡꯂꯨꯞꯀꯤ ꯅꯥꯠꯀꯤ ꯑꯣꯏꯕ ꯆꯠꯅꯕꯤꯁꯤꯡ ꯎꯠꯊꯣꯛꯅꯕꯒꯤ ꯄꯥꯟꯗꯝꯗ ꯄꯥꯡꯊꯣꯛꯄꯅꯤ꯫ ꯀꯥꯝꯖꯣꯡꯗ ꯂꯩꯕ 8ꯁꯨꯕ ꯑꯁꯥꯝ ꯔꯥꯏꯐꯜꯁꯀꯤ ꯍꯦꯗꯀ꯭ꯋꯥꯔꯇꯔꯗ ꯔꯥꯖ꯭ꯌꯄꯥꯜ ꯑꯖꯌ ꯀꯨꯃꯥꯔ ꯚꯜꯂꯥ ꯉꯁꯤ ꯅꯨꯃꯤꯗꯥꯡ ꯂꯩꯔꯕ ꯃꯇꯨꯡ ꯍꯌꯦꯡ ꯅꯨꯃꯤꯠ ꯌꯨꯡꯕ ꯃꯇꯨꯡꯗ ꯏꯝꯐꯥꯜꯗ ꯊꯨꯡꯂꯒꯅꯤ꯫ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯑꯃꯗꯤ ꯖꯤꯂꯥ ꯑꯁꯤꯒꯤ ꯖꯣꯅꯦꯜ ꯏꯖꯨꯀꯦꯁꯟ ꯑꯣꯐꯤꯁꯔꯅ ꯃꯣꯏꯔꯥꯡꯗ ꯂꯩꯕ ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌꯗ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯃꯔꯨꯑꯣꯏꯅ ꯁ꯭ꯀꯨꯜ ꯑꯗꯨꯒꯤ ꯀ꯭ꯂꯥꯁꯔꯨꯝ, ꯊꯛꯅꯕ ꯏꯁꯤꯡ, ꯂꯨ ꯅꯥꯟꯕ, ꯃꯩ ꯑꯃꯗꯤ ꯆꯥꯛ ꯆꯥꯐꯝꯒꯤ ꯃꯇꯥꯡꯗ ꯀꯨꯞꯅ ꯌꯦꯡꯁꯤꯟꯈꯤ꯫ ꯍꯧꯖꯤꯛ ꯍꯧꯖꯤꯛ ꯁ꯭ꯀꯨꯜ ꯑꯁꯤꯗ ꯇꯣꯉꯥꯟ ꯇꯣꯉꯥꯟꯕ ꯖꯤꯂꯥꯗꯒꯤ ꯃꯍꯩꯔꯣꯏ 200ꯔꯣꯝ ꯇꯝꯂꯤ꯫ ꯃꯅꯤꯄꯨꯔ ꯌꯨꯅꯤꯚꯔꯁꯤꯇꯤꯒꯤ ꯅꯦꯁꯅꯦꯜ ꯀꯦꯗꯦꯠ ꯀꯣꯔ ꯌꯨꯅꯤꯠꯅ ꯁꯤꯟꯗꯨꯅ NCC raising ꯗꯦꯒꯤ ꯊꯧꯔꯝ ꯉꯁꯤ ꯌꯨꯅꯤꯚꯔꯁꯤꯇꯤ ꯑꯁꯤꯒꯤ ꯍꯦꯂꯤꯄꯦꯗꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N Lokendra ꯁꯤꯡ ꯁꯔꯨꯛ ꯌꯥꯈꯤ꯫ ꯑꯦꯝꯄꯥꯋꯔꯤꯡ ꯂꯣꯀꯦꯜ ꯕꯤꯖꯤꯅꯦꯁ ꯍꯥꯏꯕ ꯍꯤꯔꯝꯗ TDCCIꯒꯤ ꯑꯅꯤꯔꯛꯁꯨꯕ ꯃꯅꯤꯄꯨꯔ ꯕꯤꯖꯤꯅꯦꯁ ꯁꯃꯤꯠ 2025 ꯊꯧꯕꯥꯜ ꯖꯤꯂꯥꯒꯤ ꯈꯣꯡꯖꯣꯝꯗ ꯂꯩꯕ ꯁ꯭ꯂꯣꯞꯂꯦꯟ ꯄꯕ꯭ꯂꯤꯛ ꯁ꯭ꯀꯨꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯁꯔꯀꯥꯔꯒꯤ Directorate of Trade, Commerce and Industryꯒꯤ director ꯔꯣꯕꯤꯇꯥ ꯌꯨꯝꯅꯥꯝ ꯑꯃꯗꯤ ꯖꯤꯂꯥ ꯑꯁꯤꯒꯤ ꯗꯦꯄꯨꯇꯤ ꯀꯃꯤꯁꯅꯔ ꯍꯅꯥ ꯀꯥꯃꯩ ꯁꯔꯨꯛ ꯌꯥꯈꯤ꯫ ꯁꯦꯁꯟ ꯑꯅꯤ ꯊꯣꯛꯅ ꯄꯥꯡꯊꯣꯛꯈꯤꯕ ꯊꯧꯔꯝ ꯑꯗꯨꯗ ꯂꯂꯣꯟ ꯏꯇꯤꯛꯀꯤ ꯇꯣꯉꯥꯟ ꯇꯣꯉꯥꯟꯕ ꯍꯤꯔꯝꯗ ꯑꯈꯪ ꯑꯍꯩꯁꯤꯡꯅ ꯋꯥ ꯉꯥꯡꯈꯤ꯫ ꯏꯝꯐꯥꯜ ꯋꯦꯁꯀꯤ ꯇꯥꯛꯌꯦꯜꯗ ꯂꯩꯕ ꯃꯅꯤꯄꯨꯔ ꯁꯥꯏꯟꯁ ꯁꯦꯟꯇꯔꯗ ꯊꯥ ꯑꯁꯤ 20 ꯐꯥꯎꯕ ꯆꯠꯊꯒꯗꯕ ꯏꯟꯐꯣꯇꯦꯛ ꯐꯦꯁ 2025 ꯉꯁꯤꯗꯒꯤ ꯍꯧꯈ꯭ꯔꯦ꯫ ꯉꯁꯤꯒꯤ ꯑꯣꯏꯅ ꯑꯦꯛꯖꯤꯕꯤꯁꯟ, ꯔꯣꯕꯣꯠ ꯗꯤꯖꯥꯏꯟ ꯁꯣ ꯇꯧꯕ ꯑꯃꯗꯤ ꯂꯥꯏ ꯌꯦꯛꯄ ꯆꯥꯡꯗꯝꯅꯕꯅꯆꯤꯡꯕ ꯌꯥꯎꯔꯤ꯫ ꯃꯦꯂꯥ ꯑꯁꯤꯒꯤ ꯃꯅꯨꯡꯗ ꯃꯍꯩꯔꯣꯏꯁꯤꯡꯅ ꯄꯨꯊꯣꯛꯄ ꯇꯣꯉꯥꯟ ꯇꯣꯉꯥꯟꯕ ꯄꯣꯠꯂꯝꯁꯤꯡ ꯎꯠꯂꯤ꯫ ꯃꯦꯂꯥ ꯑꯁꯤꯗ ꯄꯨꯟꯅ ꯁ꯭ꯇꯣꯜ 30 ꯔꯣꯝ ꯍꯥꯡꯂꯤ꯫ ꯃꯦꯂꯥ ꯑꯁꯤ Department of Science and Technology ꯕꯤꯚꯥꯒꯅ ꯁꯤꯟꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅꯨꯡꯊꯤꯜ ꯕꯤꯍꯥꯔꯒꯤ ꯃꯣꯇꯤꯍꯥꯔꯤꯗ ꯂꯨꯄꯥ ꯀꯣꯇꯤ 7,200 ꯍꯦꯟꯕꯒꯤ ꯇꯣꯉꯥꯟ ꯇꯣꯉꯥꯟꯕ ꯄ꯭ꯔꯣꯖꯦꯛꯁꯤꯡ ꯁꯪꯒꯥꯈ꯭ꯔꯦ꯫ ꯈꯔꯅ ꯎꯔꯦꯞ ꯎꯌꯨꯡ ꯇꯝꯈ꯭ꯔꯦ꯫ ꯆꯥꯎꯈꯠ ꯊꯧꯔꯥꯡꯒꯤ ꯄ꯭ꯔꯣꯖꯦꯛꯁꯤꯡ ꯑꯗꯨꯗꯤ rail, road, rural development, fisheries, electronics ꯑꯃꯗꯤ ꯏꯟꯐꯣꯔꯃꯦꯁꯟ ꯇꯦꯛꯅꯣꯂꯣꯖꯤ ꯁꯦꯛꯇꯔꯅꯆꯤꯡꯕꯅꯤ꯫ ꯇꯨꯡꯗ ꯄ꯭ꯔꯙꯥꯟ ꯃꯟꯇ꯭ꯔꯤꯅ ꯑꯅꯧꯕ ꯑꯃ꯭ꯔꯤꯠ ꯚꯥꯔꯠ ꯇ꯭ꯔꯦꯟ ꯃꯔꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯂꯝꯊꯥꯈꯤ꯫ ꯇꯨꯡꯗ ꯄ꯭ꯔꯙꯥꯟ ꯃꯟꯇ꯭ꯔꯤꯅ ꯅꯣꯡꯆꯨꯞ ꯕꯦꯡꯒꯣꯜꯒꯤ ꯗꯨꯔꯒꯥꯄꯨꯔꯗ ꯆꯠꯇꯨꯅ ꯂꯨꯄꯥ ꯀꯣꯇꯤ 5,000 ꯍꯦꯟꯕꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯁꯪꯒꯥꯒꯅꯤ, ꯈꯔꯒꯤꯅ ꯎꯔꯦꯞ ꯎꯌꯨꯡ ꯇꯝꯒꯅꯤ꯫ ꯚꯥꯔꯠꯀꯤ ꯀ꯭ꯔꯤꯌꯦꯇꯤꯚ ꯏꯀꯣꯅꯣꯃꯤꯒꯤ ꯂꯝꯗ ꯍꯦꯟꯅ ꯈꯨꯃꯥꯡ ꯆꯥꯎꯁꯤꯟꯅꯕꯒꯤ ꯄꯥꯟꯗꯝꯗ ꯀꯦꯟꯗ꯭ꯔꯒꯤ ꯏꯟꯐꯣꯔꯃꯦꯁꯟ ꯑꯃꯗꯤ ꯕ꯭ꯔꯣꯗꯀꯥꯁꯇꯤꯡ, ꯔꯦꯜꯋꯦ, ꯏꯂꯦꯛꯇ꯭ꯔꯣꯅꯤꯛꯁ ꯑꯃꯁꯨꯡ IT ꯃꯟꯇ꯭ꯔꯤ ꯑꯁ꯭ꯋꯅꯤ ꯕꯩꯁꯅꯣ ꯑꯃꯗꯤ ꯃꯍꯥꯔꯥꯁꯇ꯭ꯔꯒꯤ ꯃꯨꯈ꯭ꯌ ꯃꯟꯇ꯭ꯔꯤ ꯗꯦꯕꯦꯟꯗ꯭ꯔ ꯐꯔꯅꯥꯕꯤꯁꯅ ꯂꯩꯕꯥꯛ ꯑꯁꯤꯒꯤ ꯏꯍꯥꯟ ꯍꯥꯟꯕ ꯑꯣꯏꯅ ꯏꯟꯁꯇꯤꯇ꯭ꯌꯨꯠ ꯑꯣꯐ ꯀ꯭ꯔꯤꯌꯦꯇꯤꯚ ꯇꯦꯛꯅꯣꯂꯣꯖꯤ, IICTꯒꯤ ꯀꯦꯝꯄꯁ ꯑꯃ ꯉꯁꯤ ꯃꯨꯝꯕꯥꯏꯗ ꯁꯪꯒꯥꯈ꯭ꯔꯦ꯫ ꯊꯧꯔꯝ ꯑꯗꯨꯗ ꯋꯥ ꯉꯥꯡꯕꯗ ꯀꯦꯟꯗ꯭ꯔꯒꯤ ꯃꯟꯇ꯭ꯔꯤ ꯑꯁ꯭ꯋꯅꯤ ꯕꯩꯁꯅꯣꯅ ꯍꯥꯏ, ꯂꯩꯕꯥꯛ ꯑꯁꯤꯒꯤ ꯍꯧꯒꯠꯂꯛꯂꯤꯕ ꯅꯍꯥꯁꯤꯡꯅ ꯍꯧꯖꯤꯛ ꯂꯩꯔꯤꯕ ꯀ꯭ꯔꯤꯌꯦꯇꯤꯚ ꯏꯟꯗꯁꯇ꯭ꯔꯤꯁꯤꯡꯕꯨ ꯍꯦꯟꯅ ꯆꯥꯎꯈꯠꯍꯟꯕꯗ ꯍꯦꯟꯅ ꯊꯧꯗꯥꯡ ꯂꯧꯒꯅꯤ ꯍꯥꯏꯕꯒꯤ ꯊꯥꯖꯕ ꯊꯝꯂꯤ꯫ ꯇꯨꯡꯗ ꯃꯟꯇ꯭ꯔꯤꯅ IICT campus ꯑꯁꯤ ꯁꯦꯝꯒꯠ ꯁꯥꯒꯠꯅꯕꯒꯤꯗꯃꯛ ꯀꯦꯟꯗ꯭ꯔ ꯁꯔꯀꯥꯔꯅ ꯂꯨꯄꯥ ꯀꯣꯇꯤ 400 ꯀꯥꯏꯊꯣꯛꯂꯦ ꯍꯥꯏꯅ ꯐꯣꯡꯗꯣꯛꯈꯤ꯫ ꯑꯦꯟꯐꯣꯔꯁꯃꯦꯟꯠ ꯗꯥꯏꯔꯦꯛꯇꯣꯔꯦꯠ, EDꯅ ꯆꯇꯤꯁꯒꯔꯒꯤ ꯍꯥꯟꯅꯒꯤ ꯃꯨꯈ꯭ꯌ ꯃꯟꯇ꯭ꯔꯤ ꯚꯨꯄꯦꯁ ꯕꯥꯒꯦꯜꯒꯤ ꯃꯆꯥꯅꯨꯄꯥ ꯂꯨꯄꯥ ꯀꯣꯇꯤ ꯀꯌꯥ ꯆꯦꯟꯅꯕ ꯂꯤꯀꯔ ꯁ꯭ꯀꯥꯝꯒ ꯃꯔꯤ ꯂꯩꯅꯅ ꯐꯥꯔꯦ꯫ CRPF personal ꯌꯥꯎꯕ EDꯒꯤ ꯑꯣꯐꯤꯁꯤꯌꯦꯜꯁꯤꯡ ꯑꯗꯨꯅ ꯕꯥꯒꯦꯜꯒꯤ ꯃꯌꯨꯝꯗ ꯉꯁꯤ ꯑꯌꯨꯛ ꯊꯤꯕ ꯍꯨꯝꯕꯒꯤ ꯊꯕꯛ ꯆꯠꯊꯈꯤ꯫ EDꯅ ꯚꯨꯄꯦꯁ ꯕꯥꯒꯦꯜꯒꯤ ꯃꯆꯥꯅꯨꯄꯥ ꯆꯩꯇꯟꯌ ꯕꯥꯒꯦꯜ ꯐꯥꯗꯨꯅ ꯀꯁꯇꯗꯤꯗ ꯊꯝꯈ꯭ꯔꯦ꯫ EDꯒꯤ ꯀꯥꯡꯕꯨ ꯑꯗꯨꯅ ꯆꯩꯇꯟꯌ ꯕꯥꯒꯦꯜꯕꯨ ꯔꯥꯏꯄꯨꯔꯗ ꯄꯨꯈ꯭ꯔꯦ꯫ ꯄꯥꯎ ꯂꯣꯏꯖꯔꯦ꯫